Ready? One, two, three. ꯍꯥꯎꯔꯦ꯫ ꯐꯖꯅ ꯍꯥꯎꯔꯦ꯫ ꯆꯥꯛꯈꯨꯝ ꯆꯥꯎꯃꯟꯗꯅ ꯈꯅꯥꯎ ꯂꯥꯎꯊꯣꯛꯄ ꯇꯥꯔꯦ꯫ ꯉꯁꯤꯗꯤ ꯄꯩꯁꯥꯒꯤ ꯊꯕꯛꯅꯤꯅꯅꯦ, ꯑꯩ ꯏꯁꯥꯗꯤ ꯂꯩꯕ ꯌꯥꯗ꯭ꯔꯦ, ꯄꯩꯁꯥꯁꯦ ꯑꯩꯅ ꯂꯧꯗꯣ ꯂꯩꯔꯦꯕ꯫ ꯏꯕꯥꯅꯤ ꯆꯦꯂꯦꯟꯖꯅꯦꯕ꯫ ꯂꯨꯄꯥ 500 500ꯅꯦ ꯊꯥꯅꯗꯣꯏꯁꯦ꯫ ꯑꯗꯨ ꯎꯁꯣꯏ ꯎꯇꯤ ꯂꯩꯔꯦ, ꯈꯦꯆꯤ ꯂꯩꯔꯦ, ꯀꯩꯅꯣꯗꯤ, ꯅꯪꯒꯤ ꯄꯩꯁꯥ ꯁꯔꯨꯛ ꯄꯨꯊꯣꯔꯛꯑꯣꯗꯅ꯫ ꯏꯕꯥꯅꯤꯁꯦ ꯂꯨꯄꯥ 500 500ꯅꯤꯀꯣ꯫ ꯉꯁꯤꯗꯤ ꯆꯦꯂꯦꯟꯖꯁꯦ ꯁꯥꯊꯤꯕꯅꯤ, ꯉꯁꯤꯗꯤ ꯄꯅꯤꯁꯃꯦꯟ ꯇꯧꯅꯔꯔꯣꯏꯕ ꯑꯩꯈꯣꯏꯁꯦ꯫ ꯄꯨꯊꯣꯔꯛꯑꯣ, ꯄꯨꯊꯣꯔꯛꯑꯣ, ꯊꯝꯃꯣ꯫ ꯈꯅꯥꯎꯁꯦ ꯃꯔꯤꯟ ꯆꯠꯊꯣꯛꯈꯤꯕꯒꯤ ꯅꯥꯔꯦ ꯍꯥꯏꯕ꯫ ꯎꯁꯣꯏꯁꯦ ꯃꯄꯥꯛ ꯃꯄꯥꯛ ꯑꯩꯈꯣꯏ ꯃꯥꯅ ꯁꯣꯏꯕꯤꯕꯅꯤ ꯁꯤꯃꯗꯤ꯫ ꯍꯥꯏ ꯃꯌꯥꯝ꯫ ꯉꯁꯤꯗꯤ ꯑꯩꯈꯣꯏꯁꯦ ꯀꯥꯡꯁꯨ ꯑꯣꯏꯔꯦ꯫ ꯉꯁꯤ ꯃꯌꯥꯝꯅ ꯀꯥꯡꯒꯤ ꯊꯝꯕꯥꯜ ꯑꯃ ꯌꯥꯎꯔꯦ꯫ ꯊꯝꯕꯥꯜ ꯑꯃꯁꯦ ꯉꯁꯥꯏ ꯋꯥꯅ ꯍꯦꯛꯂꯛꯏꯅꯦ ꯁꯤꯁꯦ꯫ ꯍꯦꯛꯂꯛꯄꯅꯦꯀꯣ꯫ ꯑꯗꯨꯗꯣ ꯉꯁꯤꯗꯤ ꯀꯥꯡꯅꯤꯅ ꯈꯦꯆꯤ ꯑꯣꯏꯅ ꯆꯥꯔꯒꯦ ꯃꯌꯥꯝ꯫ ꯈꯦꯆꯤ ꯑꯩꯈꯣꯏ ꯎꯇꯤ ꯊꯣꯡꯕ ꯂꯩꯔꯦ, ꯎꯁꯣꯏ ꯀꯥꯡꯁꯨꯁꯦ, ꯎꯁꯣꯏ ꯀꯥꯡꯁꯨꯁꯦ ꯄꯥꯛꯅ ꯄꯥꯝꯗꯦꯕꯀꯣ, ꯑꯗꯨꯗꯨꯒꯤ ꯎꯁꯣꯏ ꯀꯥꯡꯁꯨꯁꯦ ꯑꯃꯗꯤ ꯆꯥꯃꯤꯟꯅꯔ ꯏꯕꯥꯅꯤ ꯆꯦꯂꯦꯟꯖꯅꯦꯕ꯫ ꯂꯨꯄꯥ 500 500ꯅꯦ ꯊꯥꯅꯗꯣꯏꯁꯦ꯫ ꯑꯗꯨ ꯎꯁꯣꯏ ꯎꯇꯤ ꯂꯩꯔꯦ, ꯈꯦꯆꯤ ꯂꯩꯔꯦ, ꯀꯩꯅꯣꯗꯤ, ꯅꯪꯒꯤ ꯄꯩꯁꯥ ꯁꯔꯨꯛ ꯄꯨꯊꯣꯔꯛꯑꯣꯗꯅ꯫ ꯏꯕꯥꯅꯤꯁꯦ ꯂꯨꯄꯥ 500 500ꯅꯤꯀꯣ꯫ ꯉꯁꯤꯗꯤ ꯆꯦꯂꯦꯟꯖꯁꯦ ꯁꯥꯊꯤꯕꯅꯤ, ꯉꯁꯤꯗꯤ ꯄꯅꯤꯁꯃꯦꯟ ꯇꯧꯅꯔꯔꯣꯏꯕ ꯑꯩꯈꯣꯏꯁꯦ꯫ ꯄꯨꯊꯣꯔꯛꯑꯣ, ꯄꯨꯊꯣꯔꯛꯑꯣ, ꯊꯝꯃꯣ꯫ ꯂꯨꯄꯥ 500 500 ꯊꯥꯅꯕꯤꯅꯤꯀꯣ ꯉꯁꯤꯗꯤ꯫ ꯈꯔ ꯁꯥꯊꯤꯔꯛꯑꯅꯤ ꯃꯌꯥꯝ꯫ ꯑꯗꯨꯅ ꯃꯌꯥꯝ ꯉꯁꯤ ꯀꯥꯡꯒꯤ ꯃꯌꯥꯝꯁꯨ ꯂꯣꯏ ꯈꯦꯆꯤ ꯆꯥꯅꯔꯝꯗꯧ ꯃꯥꯜꯂꯦ ꯉꯁꯤꯗꯤ꯫ ꯑꯗꯨꯅ ꯑꯩꯈꯣꯏꯁꯨ ꯈꯦꯆꯤꯁꯦ ꯆꯥꯔꯅꯤ꯫ ꯈꯦꯆꯤ ꯆꯥꯕꯁꯦ ꯑꯩꯈꯣꯏꯗꯤ ꯂꯨꯄꯥ 500 ꯑꯃꯁꯨ ꯐꯪꯗꯧꯔꯤꯕꯀꯣ꯫ ꯂꯨꯄꯥ 1000ꯅꯦ ꯐꯪꯗꯣꯏꯁꯦꯀꯣ꯫ ꯑꯗꯨ ꯑꯩꯈꯣꯏ ꯈꯦꯆꯤ ꯆꯥꯕ ꯍꯧꯅꯕ ꯇꯧꯔꯁꯤꯗ ꯑꯗꯨꯝ꯫ ꯍꯧꯔꯁꯦ꯫ ꯈꯦꯆꯤꯁꯨ ꯌꯥꯝ ꯌꯥꯝꯃꯦ ꯍꯥꯏꯕ꯫ ꯁꯤꯁꯦ ꯃꯌꯥꯝꯅꯦꯕ꯫ ꯑꯩ ꯇꯣꯡꯈꯠꯄꯩꯅꯤꯀꯣ, ꯑꯩꯅ ꯌꯥꯝꯗꯕ ꯃꯥꯜꯂꯦ ꯌꯥꯝꯅ꯫ ꯑꯩꯅ ꯄꯥꯛꯍꯟꯕꯩ꯫ ꯆꯥꯕ ꯍꯧꯔꯅꯕ ꯇꯧꯔꯁꯦ꯫ ꯔꯦꯗꯤ, ꯋꯥꯟ, ꯇꯨ, ꯊ꯭ꯔꯤ ꯍꯥꯏꯔꯒ ꯇꯧꯁꯦ꯫ ꯍꯥꯟꯅ ꯍꯩꯊꯅꯔꯁꯤꯅꯦ ꯏꯟꯖꯥꯡꯁꯦ ꯍꯥꯟꯅ꯫ ꯏꯟꯖꯥꯡꯒꯤ ꯃꯍꯤ ꯈꯔ ꯂꯥꯡꯉꯦ꯫ ꯃꯊꯪ ꯃꯊꯪ꯫ ꯄꯨꯂꯞꯂꯣ ꯂꯣꯏꯕꯤ ꯇꯥꯟꯗꯣꯏꯁꯦ? ꯂꯣꯏꯅꯃꯛꯅꯤ ꯀꯩꯅꯣ꯫ ꯍꯤꯟꯖꯥꯡ ꯌꯥꯝꯃꯤꯍꯦ꯫ ꯑꯣ, ꯍꯤꯟꯖꯥꯡ ꯈꯤꯇꯪ ꯂꯦꯝꯅꯔꯁꯤꯅꯦ꯫ ꯑꯩꯗꯤ ꯍꯤꯟꯖꯥꯡ ꯌꯥꯝ ꯆꯥꯕ ꯍꯩꯅꯗꯦ꯫ ꯍꯣꯏ꯫ ꯎꯇꯤꯁꯦ ꯃꯣꯔꯣꯛ ꯇꯪꯈꯥꯏꯒ ꯇꯧꯔꯒ ꯐꯖꯅ ꯊꯣꯡꯕꯅꯦ꯫ ꯎꯇꯤꯁꯦ ꯑꯩꯅ ꯊꯣꯡꯕꯅꯦ꯫ ꯀꯥꯡꯁꯨꯁꯤꯁꯨ ꯅꯪꯅ ꯇꯣꯠꯄ꯭ꯔꯥ? ꯃꯥꯅ ꯇꯣꯠꯄ, ꯑꯩꯅ ꯇꯧꯕꯗꯤ ꯇꯧꯕ꯫ ꯀꯥꯡꯁꯨꯗꯤ ꯑꯩꯅꯅꯦ꯫ ꯑꯗꯨꯒ ꯁꯤꯁꯦ ꯀꯩꯅꯣ ꯇꯧꯔꯅꯤ, ꯆꯥꯔꯅꯤ ꯑꯩꯈꯣꯏꯁꯦ꯫ ꯁꯤ ꯂꯣꯏꯅ ꯆꯥꯕ ꯍꯦꯛ ꯊꯨꯕ ꯃꯤꯗꯣ, ꯑꯗꯨꯗꯨꯅ ꯁꯤ ꯄꯩꯁꯥꯁꯦ ꯑꯗꯨꯝ ꯂꯧꯔꯒ ꯑꯗꯨꯝ ꯆꯠꯅꯈꯤ ꯌꯥꯔꯦꯀꯣ꯫ ꯀꯣꯜ ꯂꯤꯛꯁꯨ ꯈꯔ ꯐꯦꯡꯅꯕꯗꯤ ꯌꯥꯎꯋꯦ, ꯌꯥꯝ ꯀꯥ ꯍꯦꯟꯅ ꯐꯦꯡꯅꯔꯔꯣꯏ ꯏꯕꯥꯅꯤꯁꯦ꯫ ꯁꯤꯗꯤ ꯁꯠ ꯁꯠ ꯂꯪꯊꯣꯛꯈ꯭ꯔꯅꯤ꯫ ꯆꯥꯕ ꯌꯥꯔꯅꯤ꯫ ꯔꯦꯗꯤ, 1, 2, 3ꯗꯣ ꯅꯪ ꯍꯥꯏꯔꯛꯑꯣꯅꯦ꯫ ꯉꯥꯏꯈꯣ, ꯉꯥꯏꯈꯣ, ꯁꯤ ꯐꯥꯎ ꯄꯥꯏꯔꯀꯥꯟꯗ ꯇꯧꯔꯁꯤꯔꯥ? ꯍꯥ? ꯍꯥꯟꯅ ꯄꯥꯏꯈꯠꯂꯕ? ꯍꯥꯟꯅ ꯄꯥꯏꯈꯠꯂꯒ, ꯍꯣꯏ, ꯍꯣꯏ, ꯇꯧꯔꯁꯤ꯫ ꯑꯩ ꯍꯥꯏꯔꯛꯑꯒꯦ ꯌꯥꯔꯦ, ꯅꯪ ꯌꯥꯝ ꯇꯞꯄꯦ꯫ ꯇꯧꯔꯦ, ꯍꯥꯏꯔꯣ, ꯍꯥꯏꯔꯣ꯫ ꯉꯁꯤ ꯆꯥꯗꯧ ꯃꯥꯟꯗ꯭ꯔꯥ? ꯃꯌꯥꯝ ꯆꯥꯖꯔꯒꯦꯀꯣ꯫ ꯑꯩꯈꯣꯏ ꯆꯦ ꯈꯤꯇꯪ ꯃꯣꯜꯂꯦꯕꯀꯣ꯫ ꯉꯁꯤꯗꯤ ꯄꯩꯁꯥꯒꯤ ꯊꯕꯛꯅꯤꯅꯅꯦ, ꯑꯩ ꯏꯁꯥꯗꯤ ꯂꯩꯕ ꯌꯥꯗ꯭ꯔꯦ, ꯄꯩꯁꯥꯁꯦ ꯑꯩꯅ ꯂꯧꯗꯣꯏ ꯂꯩꯔꯦꯕ꯫ ꯔꯦꯗꯤ? 1, 2, 3꯫ ꯍꯥꯎꯋꯦ꯫ ꯐꯖꯅ ꯍꯥꯎꯋꯦ꯫ ꯆꯤꯝꯕꯥꯟꯁꯨ ꯌꯥꯎꯒꯦ ꯇꯧꯋꯦ꯫ ꯃꯣꯔꯣꯛꯇꯤ ꯈꯤꯇꯪ ꯁꯥ ꯃꯥꯜꯂꯦ꯫ ꯆꯤꯝꯕꯥꯟ ꯆꯥꯎꯋꯦ ꯅꯪꯗꯤ꯫ ꯃꯣꯔꯣꯛꯀ ꯁꯥꯏꯌꯦ꯫ ꯆꯦꯂꯦꯟꯖꯁꯤ ꯉꯁꯤ ꯋꯥ ꯉꯥꯡꯉꯔꯣꯏ꯫ ꯀꯥꯡꯁꯣꯏꯁꯨ ꯍꯥꯎꯋꯦ, ꯍꯥꯎꯋꯦ꯫ ꯁ꯭ꯋꯥꯏ ꯃꯇꯥꯡꯗ ꯄꯣꯁꯀ ꯇꯧ ꯌꯥꯝꯗꯦ꯫ ꯄꯤ ꯇꯥꯒꯦ ꯇꯧꯋꯦꯍꯦ꯫ ꯆꯥꯛꯈꯨꯝ ꯆꯥꯎꯃꯟꯗꯅ ꯈꯅꯥꯎ ꯂꯥꯎꯊꯣꯛꯄ ꯇꯥꯔꯦ꯫ ꯆꯥꯎꯋꯦ ꯁꯤꯗ꯫ ꯅꯪ ꯄꯩꯁꯥ ꯂꯧꯈꯤꯗꯣꯏꯔꯥ ꯀꯩꯅꯣꯝ ꯇꯧꯔꯦ꯫ ꯑꯩ ꯂꯧꯗꯕ ꯌꯥꯗꯦ꯫ ꯑꯩ ꯑꯗꯨꯝ ꯂꯧꯗꯧ ꯂꯩ꯫ ꯑꯩ ꯈꯪꯕ ꯌꯥꯗꯦ꯫ ꯆꯥꯛꯁꯦ ꯌꯥꯝ ꯌꯥꯝꯃꯦꯕ꯫ ꯆꯥꯛ ꯆꯥꯕꯁꯦ ꯃꯣꯔꯣꯛ ꯑꯇꯦꯛꯄꯗꯣ ꯉꯁꯥꯏ ꯈꯔ ꯌꯥꯝꯈ꯭ꯔꯦ, ꯑꯗꯨꯅ ꯑꯩ ꯂꯣꯏ ꯍꯥꯏꯔꯛꯑꯒꯦ꯫ ꯀꯥꯎꯔꯦ꯫ ꯁꯨꯝ ꯋꯥ ꯉꯥꯡꯈꯤꯕ ꯍꯧꯅꯕꯤ ꯑꯗꯨꯝ ꯉꯥꯡꯉꯦ꯫ ꯈꯅꯥꯎꯁꯦ ꯃꯔꯤꯟ ꯆꯠꯊꯣꯛꯈꯤꯕꯒꯤ ꯅꯥꯔꯦ ꯍꯥꯏꯕ꯫ ꯄꯦꯜꯂꯦ ꯁꯤ ꯎꯖꯥꯁꯦ꯫ ꯈꯦꯆꯤꯒꯤꯗꯤ ꯎꯇꯤꯁꯦ ꯑꯉꯧꯕꯅ ꯑꯃ ꯇꯧꯅꯕꯅꯦ꯫ ꯎꯇꯤ ꯑꯁꯪꯕꯅ ꯍꯦꯟꯅ ꯍꯥꯎꯋꯦ ꯑꯩꯈꯣꯏ꯫ ꯎꯇꯤ ꯑꯉꯧꯕꯗꯣ ꯆꯥꯅꯤꯡꯗꯦꯕ꯫ ꯑꯗꯨꯗꯨꯒꯤ ꯇꯧꯕꯅꯤꯗ꯫ ꯎꯁꯣꯏꯁꯦ ꯃꯄꯥꯛ ꯃꯄꯥꯛ ꯑꯩꯈꯣꯏ ꯃꯥꯅ ꯁꯣꯏꯕꯤꯕꯅꯤ ꯁꯤꯃꯗꯤ꯫ ꯎꯁꯣꯏꯁꯤꯅ ꯏꯅꯝꯃꯅ꯫ ꯏꯅꯝꯃꯅ ꯄꯤꯕꯤꯔꯛꯄ꯫ ꯑꯩ ꯅꯪ ꯃꯈꯥꯗ ꯂꯩ꯫ ꯑꯩ ꯂꯣꯏꯁꯟꯕ ꯌꯥꯔꯣꯏ꯫ ꯂꯣꯜꯂꯣꯏꯌꯦ꯫ ꯇꯧꯊꯣꯛꯑꯣ꯫ ꯑꯩ ꯁꯤꯔꯦ꯫ ꯐꯨꯔꯤꯠ ꯄꯣꯛꯈꯥꯏꯔꯛꯇꯣꯏꯅꯦ꯫ ꯎꯇꯤꯒ ꯑꯣꯏꯕꯅꯤꯅꯅꯦ, ꯄꯨꯛꯁꯦ ꯌꯥꯝ ꯊꯟꯒꯠꯂꯦꯕ꯫ ꯎꯇꯤ ꯆꯥꯕꯗꯩꯗꯤ ꯄꯨꯛ ꯊꯟꯒꯠꯄꯗ꯫ ꯑꯅꯤꯔꯛꯇ ꯂꯣꯏꯁꯟꯒꯦ ꯀꯥꯏ꯫ ꯀꯩꯅꯣ ꯀꯤꯖꯜꯂꯦ꯫ ꯁꯤꯔꯦ꯫ ꯍꯥꯎꯗꯤ ꯐꯖꯅ ꯍꯥꯎꯋꯦ꯫ ꯀꯥꯡ ꯅꯨꯃꯤꯠꯇ ꯈꯦꯆꯤ ꯆꯥꯕꯗꯤ꯫ ꯉꯁꯤꯁꯦ ꯆꯥꯅꯕꯅꯦꯅ ꯅꯍꯥꯟꯗꯒꯤ ꯈꯦꯆꯤ ꯆꯥꯅꯤꯡ ꯆꯥꯅꯤꯡꯅ ꯈꯥꯡꯅꯔꯤꯅꯦꯕ꯫ ꯐꯖꯅ ꯆꯥꯊꯔ, ꯐꯨꯜ ꯆꯥꯊꯔ ꯀꯥꯡ ꯀꯣꯏꯕ ꯆꯠꯂꯨꯒꯦ꯫ ꯀꯥꯏ ꯐꯩꯗꯕꯅꯤꯗ ꯀꯣꯏꯕ ꯆꯠꯂꯔꯣꯏ꯫ ꯇꯨꯝꯃꯒꯦ꯫ ꯈꯪꯗꯦ, ꯉꯝꯗ꯭ꯔꯦ꯫ ꯀꯃꯥꯏꯅ ꯇꯧꯅꯤ ꯁꯤꯗꯤ? ꯆꯠꯂꯣ ꯍꯥ꯫ ꯑꯩ ꯈꯦꯆꯤꯁꯦ ꯌꯥꯝꯃꯜꯂꯛꯑꯗ꯭ꯔꯥ? ꯅꯪ ꯍꯦꯟꯅ ꯌꯥꯝꯖꯜꯂꯛꯇ꯭ꯔꯦ ꯑꯩꯉꯣꯟꯗꯒꯤ꯫ ꯑꯗꯨ ꯉꯝꯃꯛꯇ꯭ꯔꯤꯗꯨꯗꯤ꯫ 500 ꯑꯣꯏꯇꯥꯔꯝꯅꯤꯗꯅ ꯑꯩꯅ꯫ ꯑꯩꯈꯣꯏ ꯆꯥꯗ꯭ꯔꯦ꯫ ꯍꯣꯏ, ꯈꯪꯗꯦ꯫ ꯑꯁꯤ ꯀꯃꯥꯏꯅ ꯍꯧꯖꯟꯗꯣꯏꯅꯣ ꯑꯩꯕꯣ? ꯑꯩ ꯉꯝꯗ꯭ꯔꯦ ꯍꯥꯏꯕ꯫ ꯍꯧꯖꯤꯛꯀꯤꯗꯣ ꯌꯥꯗ꯭ꯔꯦ꯫ ꯑꯉꯥꯡ ꯉꯝꯗ꯭ꯔꯦ꯫ ꯇꯥꯅꯤꯡꯗꯦ꯫ ꯃꯤ ꯉꯝꯖꯗꯕꯁꯤꯕꯣ꯫ ꯑꯩꯅ ꯌꯥꯝꯃꯜꯂꯦ ꯍꯥꯏꯕ꯫ ꯑꯩꯁꯨ ꯉꯥꯏ ꯑꯃꯨꯛ ꯂꯧꯊꯣꯛꯑꯗꯤ ꯑꯩꯅ ꯐꯥꯁ ꯇꯥꯔꯗꯕꯅꯦ꯫ ꯏꯕꯥꯅꯤ ꯃꯥꯟꯅꯔꯤ ꯆꯥꯡꯁꯦ꯫ ꯆꯦꯂꯦꯟꯖ ꯍꯥꯏꯔꯒ ꯀꯩ ꯈꯨꯆꯥꯔꯥ? ꯂꯥꯁ ꯑꯣꯏꯈ꯭ꯔꯦ꯫ ꯆꯦꯂꯦꯟꯖꯕꯨ ꯉꯝꯗꯦ꯫ ꯅꯪ ꯂꯨꯄꯥ 500ꯗꯤ ꯑꯩꯅ ꯍꯟꯗꯣꯛꯄꯩ ꯋꯥꯗꯤ ꯁꯨꯡꯂꯩ ꯂꯩꯇꯦ꯫ ꯑꯩꯒꯤ ꯂꯧꯊꯣꯛꯎꯔꯒꯦ꯫ ꯅꯪ ꯃꯥꯏ ꯊꯥꯖꯔꯛꯀꯅꯤ ꯌꯥꯝ ꯊꯨꯅ ꯍꯥꯞꯆꯜꯂꯣ꯫ ꯉꯝꯗꯔꯦ꯫ ꯆꯥꯕ ꯊꯛꯄꯗ ꯈꯨꯠ ꯁꯥ ꯌꯥꯎꯅꯤꯡꯗꯦ꯫ ꯌꯦꯟꯖꯥꯡ ꯇꯩꯅꯦꯅ ꯉꯁꯥꯏꯗꯒꯤ 500ꯁꯦ ꯑꯩꯅ ꯍꯥꯞꯇꯕꯅꯦꯕ꯫ ꯆꯥꯁꯜꯂꯨꯁꯤ ꯆꯦꯂꯦꯟꯖ ꯍꯥꯏꯔꯒ ꯇꯜꯂꯦꯕ ꯅꯪ ꯆꯦꯂꯦꯟꯖꯁꯤꯗꯤ꯫ ꯑꯩꯅ ꯉꯁꯥꯏꯅ ꯈꯜꯂꯕꯅꯦ꯫ ꯅꯪ ꯆꯦꯂꯦꯟꯖꯁꯤꯗꯤ ꯕꯤꯠꯀ ꯂꯩꯇꯦ꯫ ꯆꯦꯂꯦꯟꯖꯁꯦ ꯌꯥꯗ꯭ꯔꯦ꯫ ꯇꯨꯀꯠꯆꯩꯌꯦ꯫ ꯆꯥꯃꯤꯟꯅꯕ ꯃꯤ ꯈꯟꯗꯕ꯫ ꯀꯩꯅꯣ ꯑꯗꯨ ꯅꯣꯛꯅꯤꯡꯉꯦꯕ꯫ ꯒꯦꯒꯥ ꯒꯦꯒꯥ ꯑꯗꯨꯝ ꯇꯧ ꯂꯩ ꯍꯥꯏꯕ꯫ ꯀꯅꯥꯅꯣ ꯎꯁꯣꯏ ꯈꯔ ꯆꯞꯇꯥꯏ ꯆꯥꯁꯟꯒꯦ꯫ ꯃꯌꯥꯝ꯫ ꯏꯁ, ꯌꯦꯡꯉꯨꯀꯣ꯫ ꯅꯈꯣꯏ ꯃꯈꯣꯏꯁꯤꯕ꯫ ꯑꯀꯣꯏꯕꯗ ꯂꯩꯕ ꯃꯤ ꯎꯁꯣꯏꯁꯦ ꯍꯥꯠꯇꯣꯏꯅꯦ꯫ ꯇꯞꯇꯥꯏ ꯆꯥꯒꯦ꯫ ꯆꯦꯂꯦꯟꯖ ꯈꯨꯆꯥ ꯌꯥꯗꯦ꯫ ꯀꯩꯅꯣ? ꯑꯩ ꯌꯥꯝ ꯋꯥꯅ ꯆꯥꯔꯦ꯫ ꯑꯩꯅ ꯉꯝꯕꯅꯦ ꯐꯥꯎꯔꯝꯕꯅꯦꯕꯀꯣ꯫ ꯂꯥꯁ ꯑꯣꯏꯈꯤꯕ ꯋꯥꯅꯦ꯫ ꯑꯩ ꯅꯣꯛꯅꯤꯡꯕꯗ ꯄꯤꯌꯣꯔ ꯇꯥꯔꯦ꯫ ꯀꯩꯅꯣ ꯌꯥꯝ ꯅꯣꯛꯅꯤꯡꯉꯤꯁꯤꯕꯣ? ꯅꯣꯛꯄꯒꯤ ꯁꯤꯡꯂꯤ ꯑꯝꯇ꯫ ꯃꯣꯔꯣꯛ ꯃꯅꯤꯡ ꯃꯣꯔꯣꯛ ꯃꯀꯨꯁꯤꯅ꯫ ꯍꯥꯏꯇꯥꯔꯦ꯫ ꯃꯣꯔꯣꯛ ꯃꯀꯨꯅꯤ, ꯃꯣꯔꯣꯛ ꯃꯅꯤꯡꯅꯤ꯫ ꯅꯣꯛꯄ ꯐꯥꯖꯅꯕ ꯁꯤꯡꯂꯤ ꯑꯃ ꯇꯠꯈ꯭ꯔ ꯃꯥꯜꯂꯦ꯫ ꯉꯝꯗ꯭ꯔꯦꯕ꯫ ꯀꯃꯥꯏꯅ ꯇꯧꯔ ꯉꯝꯗꯣꯏꯅꯣ ꯈꯪꯗꯦ꯫ ꯅꯪꯁꯨ ꯀꯩ ꯃꯣꯔꯣꯛ ꯃꯅꯤꯡ? ꯃꯣꯔꯣꯛ ꯃꯅꯤꯡ ꯌꯥꯎꯔꯝꯃꯤꯅꯦ꯫ ꯑꯩ ꯁꯤꯒꯦ ꯇꯧꯋꯦ, ꯃꯨꯛꯕꯥꯡ ꯈꯔ ꯇꯣꯏꯅ ꯇꯧꯔꯗꯤ꯫ ꯃꯣꯔꯣꯛ ꯃꯅꯤꯡ꯫ ꯆꯦꯂꯦꯟꯖꯀ ꯑꯃꯨꯛ ꯇꯣꯛ ꯇꯣꯛ ꯇꯧꯔꯤꯁꯦ꯫ ꯑꯩꯅ ꯉꯝꯃꯦ꯫ ꯁꯤꯁꯦ ꯉꯁꯥꯏ ꯑꯍꯥꯟꯕꯩꯗꯣ ꯑꯣꯏꯔꯗꯤꯀꯣ, ꯑꯅꯤꯔꯛ ꯑꯣꯛꯄ꯫ ꯑꯩꯅ ꯉꯝꯃꯦ, ꯅꯪ꯫ ꯑꯩꯅ ꯉꯝꯃꯦ ꯍꯥꯏꯕ꯫ ꯅꯪ ꯃꯑꯣꯡꯗꯣ ꯑꯩ ꯈꯪꯉꯦ, ꯅꯪ ꯉꯝꯗ꯭ꯔꯦꯕ꯫ ꯅꯪ ꯉꯝꯗ꯭ꯔꯦꯕ ꯀꯩ? ꯅꯪ ꯆꯥꯎꯅꯦ, ꯑꯗꯨꯒ ꯉꯝꯍꯜꯂꯒꯦ꯫ ꯑꯩꯗꯤ ꯉꯝꯃꯤꯌꯦ꯫ ꯆꯥꯁꯨ ꯆꯥꯗꯅ꯫ ꯑꯩꯗꯤ ꯉꯝꯃꯤ ꯍꯥꯏꯕ, ꯑꯩ ꯄꯨꯈꯥꯏ꯫ ꯁꯤ꯫ ꯉꯥꯏꯍꯥꯛ ꯅꯣꯛꯏꯉꯩꯗ ꯄꯩꯁꯥꯒ ꯂꯧꯁꯤꯜꯂ ꯂꯩꯔꯝꯃꯦ꯫ ꯅꯪꯅ ꯂꯧꯁꯟꯕꯗ ꯑꯩꯅ ꯂꯧꯕ꯫ ꯁꯟꯊꯤꯅꯦꯅ꯫ ꯁꯟꯊꯤꯗ ꯄꯨꯊꯔꯤꯅꯦ ꯍꯥꯏꯕ ꯑꯩꯁꯦ꯫ ꯑꯩꯅ ꯁꯟꯊꯤꯗ ꯅꯥꯟꯊꯣꯔꯤꯕ꯫ ꯈꯣꯡꯁꯦ ꯁꯟꯊꯤꯗ ꯂꯩꯍꯧꯔꯤꯕ꯫ ꯑꯩ ꯀꯔꯤꯅꯣ ꯄꯨꯊꯔꯤꯁꯤꯕꯣꯅ꯫ ꯁꯟꯊꯤꯗ ꯂꯩꯔꯦ꯫ ꯈꯨꯅꯤꯡꯁꯦ ꯁꯟꯊꯤꯗ ꯌꯥꯎ ꯂꯩꯔꯝꯃꯦ꯫ ꯁꯟꯊꯤ ꯃꯁꯛꯇꯨ ꯎꯔꯦ꯫ ꯁꯟꯊꯤ ꯃꯁꯛꯇꯨ ꯊꯤꯕ꯫ ꯃꯤꯠꯇ ꯎꯔꯦ꯫ ꯀꯥꯡꯁꯨꯁꯦ ꯑꯩꯈꯣꯏꯁꯦ ꯆꯥꯕꯗ ꯆꯥꯒꯟꯗꯦ꯫ ꯑꯩ ꯑꯃ ꯂꯣꯏꯁꯤꯜꯂꯁꯤꯔꯥ? ꯑꯝꯇꯪ ꯍꯨꯞꯄꯗꯤ ꯊꯣꯛ ꯂꯥꯎ ꯂꯣꯏꯁꯟꯒꯤꯅꯦ꯫ ꯉꯝꯗꯕ ꯋꯥꯅꯦ ꯑꯗꯨꯗꯣ꯫ ꯉꯁꯥꯏ ꯑꯍꯥꯟꯕ ꯆꯥꯛꯈꯨꯝꯗꯣ ꯁꯤꯗꯩ ꯍꯦꯟꯅ ꯆꯥꯎ ꯍꯨꯞꯄꯦꯕ ꯅꯠꯇ꯭ꯔꯥ? ꯆꯦꯂꯦꯟꯖꯅꯤ ꯀꯥꯟꯅꯗꯦ, ꯑꯩꯁꯨ ꯑꯗꯨꯝ ꯇꯧꯔ ꯂꯣꯏ꯫ ꯑꯩꯅ ꯎꯇꯤ ꯆꯥꯕ ꯁꯨꯡꯉꯝ ꯉꯝꯗ꯭ꯔꯦ꯫ ꯃꯈꯥꯏ ꯑꯃ꯫ ꯅꯃꯥꯏꯗ ꯊꯥꯖꯔꯒ ꯆꯠ! ꯁꯤ ꯀꯩꯅꯣ? ꯅꯞꯇꯅ꯫ ꯀꯩꯅꯣ ꯁꯤꯗ ꯑꯩꯁꯨ ꯃꯣꯔꯣꯛ ꯃꯅꯤꯡ ꯃꯌꯥꯝ꯫ ꯁꯤ ꯃꯣꯔꯣꯛ ꯑꯩ ꯑꯝꯇꯕꯨ ꯈꯟꯗꯣꯛꯇꯦ ꯃꯣꯔꯣꯛ꯫ ꯎꯁꯣꯏꯁꯦ ꯑꯩꯅ ꯆꯥꯁꯜꯂꯤ꯫ ꯍꯥꯏꯔꯤꯕ? ꯃꯃꯥꯡꯗ ꯃꯕꯨꯛ ꯀꯅꯥ ꯅꯣꯛꯅꯒꯦ? ꯑꯩ ꯂꯣꯏꯔꯦ, ꯅꯪ ꯃꯤꯊꯤ ꯇꯥꯔꯦ꯫ ꯀꯩꯅꯣ ꯂꯣꯏꯔꯦ ꯑꯩꯁꯨ? ꯅꯪ ꯑꯩꯅ ꯍꯥꯟꯅ ꯂꯣꯏ, ꯅꯪ ꯁꯨꯝ ꯅꯣꯛꯁꯟꯅ ꯂꯩꯔꯦ ꯑꯩꯉꯣꯟꯗ꯫ ꯅꯣꯛꯁꯟꯅꯕ ꯅꯠꯇꯦ, ꯁꯤꯒꯦ ꯇꯧꯏꯅꯦ꯫ ꯑꯩ ꯁꯤꯔꯕ? ꯃꯃꯥꯡꯗ ꯃꯕꯨꯛ ꯀꯅꯥ ꯅꯣꯛꯀꯦ? ꯅꯣꯛ ꯃꯥꯁꯨ ꯅꯣꯛꯂꯛꯑꯒ꯫ ꯑꯍꯥꯎꯕ ꯆꯥꯔꯦ, ꯄꯪꯅꯣꯛ ꯅꯣꯛꯑꯦ ꯅꯪꯗꯣ꯫ ꯈꯦꯆꯤ ꯈꯔ ꯄꯤꯖꯕꯁꯤꯗ꯫ ꯈꯦꯆꯤꯁꯤꯅ ꯑꯩꯈꯣꯏ ꯆꯦꯅ ꯁꯦꯝꯃꯒ ꯑꯩꯅ ꯏꯁꯤꯡ ꯍꯩꯕ꯫ ꯑꯗꯒꯤꯗꯤ ꯁꯤ ꯍꯥꯄꯛꯄꯁꯤꯅ ꯃꯃꯥꯅ ꯍꯥꯄꯛꯄ꯫ ꯎꯇꯤꯅ ꯑꯩꯅ ꯊꯣꯡꯕ, ꯃꯥꯅ ꯌꯥꯝ ꯄꯤꯖꯅꯤꯡꯃꯟꯗꯅ꯫ ꯑꯗꯣ ꯃꯌꯥꯝ, ꯍꯥꯞꯆꯤꯜꯂꯛꯇꯅ꯫ ꯉꯁꯤ ꯀꯥꯡꯅꯦ ꯃꯌꯥꯝ꯫ ꯀꯣꯏꯕ ꯆꯠꯄꯒꯤ ꯈꯨꯗꯣꯡꯆꯥꯕꯗꯤ꯫ ꯇꯠ! ꯃꯤ ꯑꯩꯒꯤ ꯄꯩꯁꯥ ꯑꯩꯅ ꯉꯝꯃꯕꯁꯦ꯫ ꯑꯩ ꯉꯝꯃꯦ, ꯑꯩꯁꯨꯅꯤ ꯀꯩꯅꯣ꯫ ꯅꯪꯅ ꯍꯧꯖꯤꯛ ꯐꯨꯜꯂ ꯂꯣꯏꯔꯦ, ꯑꯩꯗꯤ ꯂꯣꯏꯔꯕꯅꯦ, ꯑꯗꯨꯝ ꯋꯥ ꯉꯥꯡꯕ ꯉꯝꯗꯕꯩ ꯋꯥꯅꯦ꯫ ꯑꯩꯅ ꯂꯣꯏꯔꯝ ꯅꯝꯃꯥꯏꯅꯖꯔꯛꯀꯅꯤ꯫ ꯌꯥꯝꯅ ꯃꯤ ꯃꯃꯥꯡꯗ ꯐꯨꯅꯩ꯫ ꯃꯅꯨꯡꯗ ꯂꯣꯏꯈ꯭ꯔꯕꯅꯦ ꯑꯩꯁꯨ꯫ ꯃꯌꯥꯝ ꯀꯌꯥꯝ ꯌꯥꯎꯔꯝꯃꯣꯏ꯫ ꯃꯨꯛꯕꯥꯡ ꯇꯧꯕꯗ ꯅꯣꯛꯄꯁꯦ ꯀꯌꯥꯝ ꯌꯥꯎꯔꯝꯃꯣꯏ꯫ ꯎꯇꯤ ꯊꯣꯡꯕꯕꯨꯗꯤ ꯂꯦꯝꯃꯤꯀꯣ꯫ ꯅꯪ ꯈꯨꯌꯥꯝꯁꯦ꯫ ꯌꯥꯝꯗꯦ꯫ ꯑꯩꯈꯣꯏ ꯎꯅꯥ ꯂꯦꯡꯕ ꯌꯥꯝ ꯅꯠꯇꯦ ꯅꯣꯛꯀꯗꯧꯒꯦ꯫ ꯃꯌꯥꯝ ꯑꯩꯈꯣꯏꯁꯦ, ꯚꯤꯗꯤꯑꯣꯁꯤꯁꯨ ꯁꯤꯕꯥꯏ꯫ ꯉꯁꯤꯒꯤ ꯈꯦꯆꯤ ꯆꯦꯂꯦꯟꯖ ꯑꯁꯤ ꯑꯩꯅ ꯉꯝꯃꯤ ꯃꯌꯥꯝ, ꯑꯩꯅ ꯋꯤꯟꯅꯔ ꯂꯩꯗꯣꯏꯅꯦ, ꯕꯥꯏ ꯇꯧꯅꯤꯅꯦ, ꯁꯣꯏꯔꯦꯅꯦ꯫ ꯔꯟꯅꯔꯅꯦ꯫ ꯑꯩꯅ ꯋꯤꯟꯅꯔ, ꯄꯩꯁꯥꯗꯨꯅꯤꯅꯦ꯫ ꯑꯩꯅ ꯋꯤꯟꯅꯔ꯫ ꯑꯩꯅ ꯔꯟꯅꯔ꯫ ꯏꯁ, ꯅꯪ ꯌꯥꯎꯗ꯭ꯔꯁꯨ ꯌꯥꯔꯅꯤ, ꯁꯤꯗꯤ ꯑꯩꯅ ꯑꯣꯏꯔꯕꯅꯤꯅ꯫ ꯑꯩꯅ ꯋꯤꯟꯅꯔ ꯑꯣꯏꯔꯦ ꯃꯌꯥꯝ꯫ ꯑꯗꯣ, ꯑꯩꯅ ꯁꯦꯀꯦꯟ ꯇꯥꯔꯦ꯫ ꯉꯁꯤꯒꯤ ꯋꯤꯟꯅꯔ ꯑꯣꯏꯕꯒꯤ ꯐꯪꯁꯟꯁꯦ ꯐꯃꯨꯡꯗ ꯐꯣꯟ ꯆꯥꯁꯤꯜꯂꯕꯅꯤꯅ ꯇꯨꯝꯃꯨꯔꯒꯦ꯫ ꯑꯩꯅ ꯁꯦꯀꯦꯟ ꯇꯥꯔꯦ ꯑꯗꯣ ꯃꯌꯥꯝ, ꯉꯁꯤꯗꯤ꯫ ꯑꯩꯈꯣꯏ ꯚꯤꯗꯤꯑꯣꯁꯦ ꯂꯣꯏꯁꯤꯟꯅꯕ ꯇꯧꯔꯒꯦ꯫ ꯌꯥꯝ ꯁꯥꯡꯉꯗꯤ ꯌꯦꯡꯅꯤꯡꯉꯔꯣꯏ꯫ ꯃꯌꯥꯝ, ꯉꯁꯤꯗꯤ ꯑꯩꯅ ꯁꯦꯀꯦꯟ ꯇꯥꯖꯔꯦ꯫ ꯑꯩꯅ ꯁꯦꯀꯦꯟ ꯇꯥꯕꯒꯤ ꯐꯪꯁꯟ ꯑꯃ ꯇꯧꯒꯅꯤ꯫ ꯑꯗꯣ ꯃꯌꯥꯝ, ꯂꯣꯏꯁꯤꯜꯂꯛꯄꯗ ꯃꯌꯥꯝꯗ ꯑꯩꯈꯣꯏꯅ ꯍꯥꯏꯖꯅꯤꯡꯕꯗꯤ, ꯑꯩꯈꯣꯏꯒꯤ ꯆꯦꯅꯦꯜ ꯑꯁꯤ ꯏꯍꯥꯟ ꯍꯥꯟꯅ ꯊꯦꯡꯅꯕꯤꯕ ꯑꯣꯏꯔꯒꯗꯤ ꯁꯕꯁꯀ꯭ꯔꯥꯏꯕ ꯇꯧꯁꯟꯕꯤꯔꯣ꯫ ꯑꯗꯨꯗꯨꯒ ꯃꯈꯥ ꯇꯥꯅ ꯚꯤꯗꯤꯑꯣ ꯑꯗꯨꯝ ꯌꯦꯡꯕꯤꯅꯤꯡꯕ ꯑꯣꯏꯔꯒꯗꯤ, ꯑꯗꯨꯝ ꯌꯦꯡꯕꯤꯔꯣ꯫ ꯃꯈꯥ ꯇꯥꯕ ꯚꯤꯗꯤꯑꯣ ꯃꯌꯥꯝ ꯑꯃꯁꯨ ꯊꯥꯒꯠꯂꯛꯑꯅꯤ꯫ ꯑꯗꯨꯒ ꯀꯃꯦꯟ ꯑꯃꯃꯝ ꯇꯧꯕꯤꯔꯝꯃꯣ, ꯍꯥꯏꯗꯤ ꯃꯌꯥꯝꯒꯤ ꯃꯣꯠꯇꯣ ꯐꯖ ꯐꯖꯕ ꯍꯥꯏꯅꯤꯡꯕ ꯀꯃꯦꯟ꯫ ꯑꯗꯨꯝ ꯍꯥꯏꯕꯤꯔꯝꯃꯣ꯫ ꯑꯗꯣ ꯃꯌꯥꯝ, ꯑꯩꯈꯣꯏ ꯚꯤꯗꯤꯑꯣ ꯂꯣꯏꯁꯤꯟꯖꯔꯒꯦ꯫ ꯂꯣꯏꯁꯤꯜꯂꯁꯦ꯫ ꯕꯥꯏ ꯕꯥꯏ꯫ ꯊꯝꯕꯥꯜꯁꯤꯅ ꯍꯦꯛꯇ ꯀꯨꯞꯁꯜꯂꯒꯦ꯫